PFRDA, Pension Fund Regulatory and Development Authorityꯒꯤ chairperson ꯑꯣꯏꯅ 20 ꯖꯨꯟ 2025ꯇꯒꯤ ꯁ꯭ꯔꯤ ꯁꯨꯕ꯭ꯔꯃꯅꯤꯌꯝ ꯆꯥꯔꯖ ꯄꯨꯕ ꯍꯧꯈ꯭ꯔꯦ꯫ ꯒꯚꯔꯟꯃꯦꯟꯠ ꯑꯣꯐ ꯏꯟꯗꯤꯌꯥꯅ 8 ꯑꯦꯄ꯭ꯔꯤꯜ 2025ꯇ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ ꯆꯍꯤ 5ꯒꯤ ꯇꯦꯅ꯭ꯌꯣꯔꯒꯤ ꯑꯦꯄꯣꯏꯟꯠꯃꯦꯟꯠ ꯇꯧꯈꯤꯕꯅꯤ꯫ ꯃꯁꯥꯒꯤ ꯆꯍꯤ 65 ꯁꯨꯗ꯭ꯔꯤꯐꯥꯎ ꯅꯠꯇ꯭ꯔꯒꯅ ꯇꯦꯅ꯭ꯌꯣꯔꯒꯤ ꯃꯇꯝ ꯂꯣꯏꯗ꯭ꯔꯤꯐꯥꯎꯕ ꯊꯕꯛ ꯑꯁꯤ ꯄꯨꯒꯅꯤ꯫ ꯁ꯭ꯔꯤ ꯔꯃꯟ ꯑꯁꯤ ꯍꯥꯟꯅ ꯏꯟꯗꯤꯌꯟ ꯑꯣꯗꯤꯠ ꯑꯃꯁꯨꯡ ꯏꯟꯗꯤꯌꯟ ꯑꯦꯀꯥꯎꯟꯠ ꯁꯔꯚꯤꯁꯇ ꯑꯣꯐꯤꯁꯔ ꯑꯃ ꯑꯣꯏꯅ ꯊꯕꯛ ꯄꯨꯔꯝꯕꯅꯤ꯫ PFRDAꯒꯤ ꯊꯕꯛ ꯖꯣꯏꯟ ꯇꯧꯗ꯭ꯔꯤꯉꯩꯗ Deputy Comptroller and Auditor General ꯑꯃꯁꯨꯡ ꯆꯤꯐ ꯇꯦꯛꯅꯣꯂꯣꯖꯤ ꯑꯣꯐꯤꯁꯔ ꯑꯣꯏꯅ Comptroller and Auditor General of Indiaꯒꯤ ꯑꯣꯐꯤꯁꯇ ꯊꯕꯛ ꯄꯨꯔꯝꯃꯤ꯫ ꯃꯁꯤꯗ ꯅꯠꯇꯅ ꯇꯣꯉꯥꯟ ꯇꯣꯉꯥꯟꯕ ꯃꯐꯝꯁꯤꯡꯗ ꯂꯤꯗꯔ ꯑꯣꯏꯕꯒꯤ ꯔꯣꯜ ꯀꯌꯥ ꯄꯥꯏꯔꯝꯃꯤ꯫ ꯁꯤꯗꯕꯤ, Small Industry Development Bank of Indiaꯗ chairman ꯑꯃꯁꯨꯡ ꯃꯦꯅꯦꯖꯤꯡ ꯗꯥꯏꯔꯦꯛꯇꯔ ꯄꯥꯏꯔꯝꯃꯤ꯫ NESL, National E-Governance Service Limitedꯇ managing director ꯑꯃꯁꯨꯡ ꯆꯤꯐ ꯑꯦꯛꯖꯤꯀ꯭ꯌꯨꯇꯤꯚ ꯑꯣꯐꯤꯁꯔ ꯑꯣꯏꯔꯝꯃꯤ꯫ ꯂꯣꯏꯅꯅ ꯆꯤꯐ ꯖꯦꯅꯔꯦꯜ ꯃꯦꯅꯦꯖꯔ ꯑꯣꯏꯔꯕ ꯃꯇꯨꯡꯗ ꯑꯦꯛꯖꯤꯀ꯭ꯌꯨꯇꯤꯚ ꯗꯥꯏꯔꯦꯛꯇꯔ ꯑꯣꯏꯅ Security and Exchange Board of India, SEBIꯒꯤ ꯊꯧꯁꯨ ꯄꯨꯔꯝꯃꯤ꯫